ꯑꯁꯂꯥꯃꯨ ꯑꯂꯥꯏꯀꯨꯝ꯫ ꯈꯔ ꯉꯜꯂꯕ꯭ꯔꯣ ꯉꯁꯤ ꯊꯣꯛꯂꯛꯄꯁꯦ? ꯉꯁꯤꯗꯤ ꯈꯔ ꯉꯟꯇꯛꯅ ꯊꯣꯛꯂꯛꯏꯕꯅꯤ꯫ ꯀꯅꯥ ꯀꯅꯥꯅꯣ ꯄꯣꯁ ꯂꯥꯡ ꯃꯌꯥꯝ ꯑꯃ ꯇꯧꯔꯛꯂꯦ꯫ ꯀꯔꯝ ꯀꯔꯝ ꯇꯧꯔꯤꯒꯦ ꯃꯌꯥꯝ ꯄꯨꯝꯅꯃꯛ? ꯃꯦꯁꯦꯖ ꯍꯥꯟꯅ ꯄꯥꯈꯤꯁꯤ, ꯃꯦꯁꯦꯖ ꯄꯥꯅꯈꯤꯁꯤ, ꯄꯥꯎ ꯂꯥꯡ ꯍꯥꯟꯅ ꯂꯧꯅꯈꯤꯁꯤ꯫ ꯄꯥꯎꯗꯤ ꯃꯌꯥꯝ ꯑꯃ ꯂꯩ, ꯅꯨꯡꯉꯥꯏ ꯅꯨꯡꯉꯥꯏꯕ ꯄꯥꯎꯃꯛꯇ ꯂꯩꯀꯣ, ꯌꯥꯝꯅ ꯏꯝꯄꯣꯔꯇꯦꯟ ꯑꯣꯏꯕ꯫ ꯏꯟꯗꯤꯌꯥꯒꯤꯁꯨ ꯃꯆꯥ ꯑꯃ ꯌꯥꯎꯔꯤ, ꯒꯥꯖꯥꯒꯤꯁꯨ ꯃꯆꯥ ꯑꯃ ꯌꯥꯎꯔꯤ, ꯏꯔꯥꯟꯒꯤꯁꯨ ꯃꯆꯥ ꯑꯃ ꯌꯥꯎꯔꯤ, ꯔꯁꯤꯌꯥꯒꯤꯁꯨ ꯃꯆꯥ ꯑꯃ ꯌꯥꯎꯔꯤ, ꯂꯣꯏꯅꯃꯛꯀꯤ ꯃꯆꯥ ꯃꯆꯥ ꯌꯥꯎꯔꯤꯀꯣ꯫ ꯀꯔꯤ ꯀꯔꯝ ꯇꯧꯅꯔꯤꯕꯅꯣ ꯃꯌꯥꯝ ꯇꯔꯥ? ꯅꯨꯡꯉꯥꯏꯅꯔꯤꯕ꯭ꯔꯥ? ꯆꯥꯛ ꯏꯁꯤꯡ ꯆꯥꯅꯔꯕ꯭ꯔꯥ? ꯂꯥꯏꯚꯁꯦ ꯅꯨꯃꯤꯠ ꯆꯨꯞꯄ ꯑꯃꯃꯝ ꯊꯣꯛꯄꯁꯤ ꯍꯌꯦꯡꯗꯒꯤ ꯂꯥꯏꯚꯁꯦ ꯈꯜꯂꯤꯕ ꯅꯤꯅꯤꯗ ꯅꯠꯇ꯭ꯔꯒ 2 ꯗꯦꯖꯇ ꯅꯠꯇ꯭ꯔꯒ 3 ꯗꯦꯖꯇ ꯊꯣꯛꯀꯦ ꯍꯥꯏꯅ ꯂꯥꯏꯚꯁꯦ꯫ ꯒꯥꯖꯥ ꯃꯅꯨꯡꯗ ꯑꯣꯏꯔꯤꯕ ꯐꯤꯕꯝꯁꯤ ꯌꯥꯝ ꯁꯥꯊꯤꯅ ꯅꯨꯡꯉꯥꯏꯇꯦ ꯏꯇꯥꯎꯁꯤꯡ꯫ ꯍꯧꯖꯤꯛ ꯌꯧꯕꯗ 89 ꯐꯤꯂꯤꯁꯇꯤꯅꯤꯌꯟꯁ ꯍꯥꯠꯇꯣꯛꯏꯁꯦ ꯏꯖꯔꯥꯌꯦꯜꯒꯤ ꯇꯔꯞꯇ꯫ ꯑꯁꯤꯗ ꯃꯈꯣꯏꯒꯤ ꯑꯦꯗ ꯆꯥꯛ ꯂꯧꯐꯝꯗ ꯃꯤ 31 ꯑꯃ ꯌꯥꯎꯔꯤ꯫ ꯑꯁꯣꯛꯄꯅꯕꯨ ꯃꯤ 513, ꯑꯜ ꯖꯖꯤꯔꯥꯒꯤ ꯔꯤꯄꯣꯔꯠꯅꯤ꯫ ꯃꯗꯩꯗꯤ ꯑꯄꯨꯟꯕꯗ ꯑꯩꯈꯣꯏꯒꯤ ꯆꯥꯛ ꯍꯦꯜꯂꯒ ꯁꯤꯕꯁꯤꯅꯕꯨ ꯃꯤ 227 ꯁꯨꯈ꯭ꯔꯦ꯫ ꯑꯁꯤꯗ ꯑꯉꯥꯡ ꯃꯤ 103 ꯌꯥꯎꯔꯤ꯫ ꯁꯤ ꯒꯥꯖꯥꯒꯤ ꯇꯣꯇꯦꯜ ꯑꯞꯗꯦꯠꯅꯤ꯫ ꯑꯍꯥꯟꯕꯗ ꯄꯥꯎꯁꯦ ꯌꯥꯝꯅ ꯁꯥꯡꯍꯜꯂꯣꯏꯒꯦ, ꯑꯙꯥ ꯘꯟꯇꯥ, ꯘꯟꯇꯥ ꯑꯃꯗ ꯂꯣꯏꯁꯤꯟ ꯁꯥꯕ꯫ ꯍꯥꯏꯗꯤ ꯃꯌꯥꯝ ꯑꯃ ꯁꯥꯡꯈ꯭ꯔꯦ, ꯀꯩꯁꯨ ꯀꯥꯟꯗꯦ꯫ ꯂꯦꯇꯦꯁ ꯅ꯭ꯌꯨꯁ ꯍꯥꯏꯕꯕꯨ ꯑꯜ ꯖꯖꯤꯔꯥꯒꯤ 89 Palestinian, including 31 aid seeker, 31 ꯃꯤꯑꯣꯏꯁꯤ, ꯃꯤ 31ꯁꯤ ꯑꯩꯈꯣꯏꯒꯤ ꯆꯥꯛ ꯂꯧꯐꯝꯗ ꯃꯈꯣꯏꯒꯤ GHF foundation ꯃꯈꯣꯏꯒꯤ ꯆꯥꯛ ꯌꯦꯜꯐꯝꯗꯣ, ꯑꯗꯨꯗ ꯆꯥꯛ ꯌꯦꯜꯐꯝꯗ ꯌꯥꯎꯔꯤꯕ ꯃꯤꯑꯣꯏ 31ꯁꯦ꯫ ꯑꯄꯨꯟꯕꯗ ꯏꯟꯖꯨꯔ ꯑꯩꯈꯣꯏꯒꯤ ꯑꯁꯣꯛꯄ ꯃꯤꯑꯣꯏꯁꯤꯅꯕꯨ 513꯫ ꯑꯁꯣꯛꯄ ꯃꯤꯑꯣꯏ ꯒꯥꯖꯥ ꯃꯅꯨꯡꯗ ꯉꯁꯤꯒꯤ 24 ꯑꯋꯥꯔꯁꯁꯤꯒꯤ ꯄꯥꯎꯅꯤ ꯍꯧꯖꯤꯛ ꯑꯩꯅ ꯇꯝꯃꯤꯁꯦ꯫ ꯃꯗꯩꯗꯤ ꯑꯄꯨꯜꯕꯗꯅꯕꯨ ꯍꯧꯖꯤꯛꯀꯤ ꯍꯦꯜꯊ ꯃꯤꯅꯤꯁꯇ꯭ꯔꯤꯒꯤ ꯇꯔꯞꯇꯒꯤ ꯐꯣꯡꯗꯣꯔꯛꯄ ꯄꯥꯎꯅꯕꯨ ꯑꯄꯨꯜꯕꯗ ꯑꯩꯈꯣꯏꯒꯤ ꯆꯥꯛ ꯐꯪꯗꯕꯤꯗ ꯁꯤꯔꯤꯁꯦ ꯃꯤ 227, ꯑꯁꯤꯗ ꯑꯉꯥꯡ 103 ꯑꯁꯤꯃ ꯂꯩꯈ꯭ꯔꯦ꯫ ꯒꯖꯥꯒꯤ ꯇꯣꯇꯦꯂꯤ ꯄꯥꯎ ꯑꯁꯤꯗ ꯂꯣꯏꯈ꯭ꯔꯦ꯫ ꯍꯧꯖꯤꯛ ꯏꯖꯔꯥꯌꯦꯜꯗ ꯂꯥꯛꯑꯒꯦ꯫ ꯏꯖꯔꯥꯌꯦꯜꯗ ꯍꯧꯖꯤꯛ ꯕꯒꯥꯋꯠ ꯑꯃꯨꯛꯀ ꯅꯧꯅ ꯍꯧꯖꯤꯛ ꯍꯧꯖꯤꯛꯀꯤ ꯅꯍꯥꯛ ꯃꯃꯥꯡꯒꯤ ꯄꯥꯎꯅꯤꯀꯣ, ꯃꯈꯣꯏꯒꯤ ꯑꯦꯌꯔ ꯐꯣꯔꯁ, ꯏꯖꯔꯥꯌꯦꯜꯒꯤ ꯍꯧꯖꯤꯛ IDFꯄꯨꯗꯤ ꯁꯨꯝꯁꯨ ꯅꯦꯇꯟꯌꯥꯍꯨꯒꯤ ꯍꯧꯖꯤꯛꯀꯤ ꯃꯈꯣꯏꯒꯤ ꯗꯤꯁꯤꯖꯟ ꯍꯥꯏꯗ ꯒꯖꯥ ꯂꯧꯁꯤꯟꯕꯒꯤ ꯋꯥꯐꯝꯁꯤꯗ ꯑꯄꯜꯕ ꯄꯤꯗꯨꯅ ꯂꯩꯔꯤꯕꯅꯦꯕ꯫ IDFꯀꯤ ꯂꯥꯟꯃꯤ ꯃꯈꯩꯅ ꯃꯈꯣꯏ ꯂꯥꯟ ꯇꯧꯔꯣꯏ, ꯃꯗꯨꯗꯩꯗꯤ ꯁꯤꯅ ꯇꯨꯡꯗ ꯑꯩꯈꯣꯏꯒꯤ ꯐꯠꯇꯕ ꯊꯣꯛꯂꯛꯀꯅꯤ, ꯑꯩꯈꯣꯏ ꯃꯅꯨꯡꯗ ꯃꯤ ꯃꯌꯥꯝ ꯁꯤꯔꯛꯀꯅꯤ ꯍꯥꯏꯅ ꯁꯨꯝ ꯑꯗꯨꯝ ꯍꯥꯏꯗꯨꯅ ꯂꯩꯔꯤꯕꯅꯦꯕ꯫ ꯑꯁꯤꯒꯤ ꯃꯊꯛꯇ ꯍꯧꯖꯤꯛ ꯏꯖꯔꯥꯌꯦꯜꯒꯤ ꯑꯦꯌꯔ ꯐꯣꯔꯁꯅꯁꯨ ꯒꯖꯥ ꯃꯅꯨꯡꯗ ꯑꯦꯌꯔ ꯁ꯭ꯇ꯭ꯔꯥꯏꯛ ꯇꯧ ꯍꯥꯏꯕ, ꯕꯝ ꯂꯪꯊꯧ ꯍꯥꯏꯕ ꯌꯥꯗ꯭ꯔꯦ, ꯕꯒꯥꯋꯠ ꯁꯔꯀꯥꯔꯒꯤ ꯑꯦꯒꯦꯟꯁꯇ꯫ ꯑꯁꯤ ꯂꯪꯊꯕ ꯇꯥꯔꯒꯗꯤ ꯅꯦꯇꯟꯌꯥꯍꯨꯅ ꯍꯧꯖꯤꯛ ꯍꯣꯁꯇꯦꯖꯦꯁ ꯂꯩꯔꯤ ꯃꯈꯩꯁꯤꯒꯤ ꯄꯔꯋꯥ ꯂꯩꯇꯦ꯫ ꯕꯣꯝ ꯂꯪꯊꯧ ꯍꯥꯏꯔꯤꯕꯅꯤ ꯒꯖꯥꯗ꯫ ꯑꯗꯣ ꯉꯁꯥꯏ ꯄꯥꯏꯂꯣꯠ ꯃꯈꯩꯁꯤꯅ ꯍꯥꯏꯔꯤꯁꯤꯅ ꯂꯪꯊꯕ ꯇꯥꯔꯒꯗꯤ ꯑꯩꯒꯤ ꯃꯤ ꯁꯤꯅꯤ ꯁꯤꯅꯦꯕ꯫ ꯑꯩꯒꯤ ꯃꯤ ꯁꯤꯈ꯭ꯔꯅꯤ ꯑꯦꯛ ꯅꯝꯕꯔꯗ ꯍꯣꯁꯇꯦꯖꯦꯁ ꯃꯈꯩ, ꯗꯨꯏ ꯅꯝꯕꯔꯗ ꯒ꯭ꯔꯥꯎꯟ ꯑꯣꯄꯔꯦꯁꯟ ꯆꯪꯁꯤꯟꯕ ꯀꯥꯟꯗ IDFꯀꯤ ꯂꯥꯟꯃꯤ ꯃꯌꯥꯝ ꯑꯃ ꯁꯤꯅꯤ ꯁꯤꯅꯦꯕ꯫ ꯌꯥꯝ ꯁꯥꯊꯤꯅ ꯁꯤꯕꯩ ꯋꯥꯅꯤ ꯍꯥꯏꯔꯤꯁꯦ꯫ ꯒ꯭ꯔꯥꯎꯟꯕꯨꯗꯤ ꯑꯣꯄꯔꯦꯁꯟ ꯇꯧꯔꯦ, ꯑꯗꯨ ꯑꯣꯏꯔꯁꯨ ꯀꯥꯃꯤꯜ ꯑꯣꯏꯅ ꯇꯧꯔꯛꯄ ꯀꯥꯟꯗꯅꯦ ꯌꯥꯝ ꯁꯥꯊꯤꯅ ꯁꯤꯅꯤ ꯍꯥꯏꯔꯤꯁꯦ IDFꯀꯤ ꯂꯥꯟꯃꯤ꯫ ꯑꯗꯨꯅ ꯃꯈꯣꯏ ꯕꯒꯥꯋꯠ ꯁꯔꯀꯥꯔꯒꯤ ꯑꯦꯒꯦꯟꯁꯇ IDFꯁꯨ, ꯑꯗꯨꯒꯤ ꯃꯊꯛꯇ ꯑꯦꯌꯔ ꯐꯣꯔꯁꯁꯨ ꯑꯁꯤꯝ ꯂꯩꯔꯦ꯫ ꯔꯁꯤꯌꯥꯒꯤ ꯄꯥꯎ, ꯔꯁꯤꯌꯥꯒꯤ ꯄꯥꯎꯁꯤ ꯃꯈꯣꯏꯒꯤ ꯃꯃꯤꯡ ꯃꯈꯩꯁꯤ ꯈꯖꯤꯛꯇꯪ ꯄꯥꯕꯁꯤ ꯈꯖꯤꯛꯇꯪ ꯋꯥꯏꯀꯣ, ꯑꯗꯨꯅ ꯑꯩꯅ ꯀꯩꯅꯣꯝ ꯇꯧꯗꯅ ꯊꯝꯃꯦꯕ꯫ ꯃꯈꯣꯏꯒꯤ ꯃꯃꯤꯡ ꯃꯈꯩꯁꯦ ꯈꯖꯤꯛꯇꯪ ꯄꯥꯕꯗ ꯋꯥꯏ ꯍꯥꯏꯕꯗꯤ ꯃꯈꯣꯏ ꯃꯃꯤꯡ ꯃꯈꯩꯁꯦ ꯈꯔ ꯃꯈꯣꯏ ꯃꯔꯣꯟꯗꯨꯅꯅꯦ ꯑꯩ ꯍꯥꯏꯊꯔꯛꯀꯦ ꯑꯃꯨꯛ꯫ ꯁꯤꯗ ꯖꯦꯂꯦꯟꯁꯀꯤꯅ ꯍꯧꯖꯤꯛꯀꯤ ꯔꯁꯤꯌꯥꯅ ꯂꯧꯁꯤꯟꯕ ꯃꯐꯝ ꯈꯔ, ꯑꯁꯤꯒꯨꯝꯕ ꯃꯐꯝ ꯃꯈꯩꯁꯤ ꯔꯁꯤꯌꯥꯅ ꯍꯧꯖꯤꯛ ꯑꯗꯨꯒꯤ ꯃꯐꯝ ꯃꯈꯩꯗꯨ ꯀꯦꯞꯆꯔ ꯇꯧꯗꯨꯅ ꯊꯝꯃꯤꯕꯅꯤꯀꯣ꯫ ꯑꯗꯨꯒꯤ ꯃꯐꯝ ꯃꯈꯩꯗꯨ ꯊꯥꯗꯣꯛꯄꯗ ꯌꯥꯅꯤꯡꯕꯒꯤ ꯃꯑꯣꯡ ꯑꯃ ꯂꯥꯛꯏꯁꯤꯅꯤ ꯃꯥꯅ ꯁꯤꯗ ꯏꯔꯤꯁꯦ꯫ Ukraine could agree to give up claims to Russia territory in exchange for the part of the NATO. ꯅꯥꯇꯣꯗ ꯆꯪꯕ ꯌꯥꯕꯩꯗꯃꯛꯇ, ꯅꯦꯇꯣꯗ꯫ ꯃꯤꯁꯤ ꯂꯥꯛꯅꯔꯁꯅꯨ, ꯑꯗꯨꯒ ꯐꯖꯅ ꯄꯥꯎꯁꯤ ꯄꯥꯊꯔꯛꯀꯦ, ꯅꯠꯇ꯭ꯔꯗꯤ ꯅꯨꯡꯉꯥꯏꯔꯔꯣꯏ꯫ ꯀꯅꯥ ꯀꯅꯥ ꯂꯥꯛꯅꯔꯦ? ꯑꯝꯇꯪ ꯒꯔꯝ ꯀꯥꯍꯜꯂꯝꯃꯤꯅꯤ ꯃꯌꯥꯝ ꯂꯥꯛꯅꯅꯕ ꯍꯥꯏꯅ꯫ ꯃꯦꯁꯦꯖꯇꯨꯁꯨ ꯏꯕꯤꯔꯛꯎꯗꯅ, ꯃꯦꯁꯦꯖꯇꯨꯁꯨ ꯏꯕꯤꯔꯛꯎ꯫ ꯑꯗꯨꯝ ꯃꯌꯥꯝꯅ ꯑꯗꯨꯝ ꯀꯩꯅꯣꯝ ꯇꯧꯔꯒꯗꯤ ꯂꯩꯕ ꯌꯥꯕ꯭ꯔꯣ ꯑꯗꯣ? ꯁꯥꯎꯗꯤ ꯑꯔꯕꯀꯤ ꯀ꯭ꯔꯥꯎꯟ ꯄ꯭ꯔꯤꯟꯁꯀꯤ ꯇꯔꯞꯇꯒꯤꯁꯨ ꯍꯧꯖꯤꯛ ꯏꯖꯔꯥꯌꯦꯜ ꯃꯅꯨꯡꯗ ꯏꯖꯔꯥꯌꯦꯜꯅ ꯖꯦꯅꯣꯁꯥꯏꯠ ꯇꯧꯔꯤꯕ ꯃꯤꯆꯝ ꯃꯌꯥꯝ ꯍꯥꯠꯇꯣꯛꯂꯤꯕ ꯑꯁꯤꯒꯤ ꯑꯦꯒꯦꯟꯁꯇ ꯁ꯭ꯇꯦꯠꯃꯦꯟ ꯑꯆꯧꯕ ꯑꯃ ꯄꯤꯈ꯭ꯔꯦ꯫ ꯅꯁꯜꯕꯨ, ꯐꯤꯂꯤꯁꯇꯤꯅꯤꯒꯤ ꯅꯁꯜꯕꯨ ꯂꯣꯏꯁꯤꯜꯂꯤꯕ, ꯐꯤꯂꯤꯁꯇꯤꯅꯤ ꯅꯁꯜꯕꯨ ꯄꯨꯔꯥ ꯍꯥꯠꯇꯣꯛꯏꯕ ꯑꯁꯤꯒꯤ ꯃꯥꯏꯀꯩꯗ ꯑꯔꯕꯀꯤ ꯄ꯭ꯔꯤꯟꯁꯅꯁꯨ ꯁ꯭ꯇꯦꯠꯃꯦꯟ ꯑꯃ ꯄꯤꯈ꯭ꯔꯦ꯫ ꯌꯥꯝꯅ ꯆꯥꯎꯔꯕ ꯁ꯭ꯇꯦꯞꯅꯤ꯫ ꯏꯖꯔꯥꯌꯦꯜꯅ ꯇꯧꯔꯤꯕ ꯊꯧꯗꯣꯛ ꯃꯈꯩꯁꯤ ꯅꯁꯜ ꯈꯨꯁꯤ ꯍꯥꯏꯕ ꯇꯥꯔꯦ, ꯅꯁꯜ ꯈꯨꯁꯤ, ꯅꯁꯜꯁꯤ ꯄꯨꯔꯥ ꯂꯣꯏꯁꯤꯟꯈꯤꯕ ꯑꯗꯨꯒꯤ ꯃꯑꯣꯡꯗ ꯂꯥꯟ ꯇꯧꯔꯤꯕꯅꯤ ꯍꯥꯏꯅ ꯑꯔꯕꯀꯤ ꯅꯤꯡꯊꯧꯅꯁꯨ ꯁ꯭ꯇꯦꯠꯃꯦꯟ ꯄꯤꯈ꯭ꯔꯦ꯫ ꯑꯁꯤꯒꯨꯝꯕ ꯁ꯭ꯇꯦꯠꯃꯦꯟꯁꯤꯗꯤ ꯃꯌꯥꯝꯅꯁꯨ ꯇꯥꯔꯤꯁꯤ ꯁꯥ ꯉꯝꯅꯤ꯫ ꯁꯤꯒꯤ ꯍꯧꯖꯤꯛꯀꯤ ꯁꯤꯒꯨꯝꯕ ꯁ꯭ꯇꯦꯠꯃꯦꯟꯁꯦ ꯑꯔꯕ ꯑꯣꯏꯒꯦꯔꯥ, ꯏꯖꯤꯞ ꯑꯣꯏꯒꯦꯔꯥ, ꯇꯨꯔꯀꯤ ꯑꯣꯏꯒꯦꯔꯥ, ꯕꯍꯔꯦꯟ ꯑꯣꯏꯒꯦꯔꯥ, ꯂꯣꯏꯅꯃꯛꯅ ꯄꯤꯔꯤꯕꯅꯤ꯫ 2 ꯅꯝꯕꯔꯗ ꯏꯖꯤꯞ ꯑꯃꯁꯨꯡ ꯇꯨꯔꯀꯤꯅ ꯍꯧꯖꯤꯛ ꯁꯤꯁꯐꯥꯌꯔꯒꯤ ꯑꯃꯨꯛꯀ ꯑꯅꯧꯕ ꯅꯥꯇꯣꯛ ꯑꯃ ꯑꯃꯨꯛꯀ ꯄꯨꯗꯨꯅ ꯂꯥꯛꯈ꯭ꯔꯦ, ꯗ꯭ꯔꯥꯃꯥ ꯑꯃꯒ ꯁꯤꯁꯐꯥꯌꯔ ꯇꯧꯍꯜꯕꯒꯤꯅꯦ ꯍꯥꯏꯅ꯫ ꯑꯁꯤꯗ ꯅꯦꯇꯟꯌꯥꯍꯨꯅ ꯍꯥꯏꯔꯤꯁꯤꯅꯕꯨ ꯒꯖꯥꯁꯤꯗ ꯍꯃꯥꯁꯁꯦ ꯁꯨꯛꯂꯩ ꯂꯩꯕ ꯌꯥꯔꯣꯏ ꯁꯤꯅꯤ꯫ ꯄꯨꯔꯥ ꯑꯩꯈꯣꯏꯒꯤ ꯋꯦꯄꯟ ꯗ꯭ꯔꯣꯞ ꯇꯧꯕ ꯂꯥꯛꯏꯅꯤ ꯁꯤꯅꯤ, ꯋꯦꯄꯟ ꯄꯨꯔꯥ ꯊꯥꯗꯣꯛꯄ ꯂꯥꯛꯏꯅꯤ ꯁꯤꯅꯤ꯫ ꯑꯁꯤ ꯌꯥꯅꯤꯡꯕꯒꯤꯁꯨ ꯃꯑꯣꯡ ꯑꯃ, ꯌꯥꯕꯒꯤꯁꯨ ꯃꯑꯣꯡ ꯑꯃ, ꯋꯦꯄꯟꯁꯤ ꯊꯝꯕꯒꯤ, ꯈꯨꯠꯂꯥꯏꯁꯤ ꯊꯝꯕꯒꯤ ꯌꯥꯕꯒꯤꯁꯨ ꯃꯑꯣꯡ ꯑꯃ ꯎꯕ ꯐꯪꯉꯤ꯫ ꯀꯔꯤꯒꯤ ꯍꯥꯏꯕꯗꯤ ꯍꯧꯖꯤꯛ ꯍꯃꯥꯁꯀꯤ ꯃꯈꯣꯏꯒꯤ ꯗꯦꯂꯤꯒꯦꯁꯟ, ꯃꯈꯣꯏꯒꯤ ꯋꯥꯔꯤ ꯁꯥꯟꯅꯅꯤꯡꯕ ꯃꯤ ꯃꯈꯩꯗꯣ ꯇꯨꯔꯀꯤꯗ ꯅꯍꯥꯟꯁꯨ ꯆꯠꯈ꯭ꯔꯦ, ꯉꯁꯤꯁꯨ ꯑꯃꯨꯛꯀ ꯅꯧꯅ ꯆꯠꯄꯩ ꯋꯥꯅꯤ ꯍꯧꯖꯤꯛꯀꯤ ꯁꯤꯁꯐꯥꯌꯔꯁꯤꯒꯤꯗꯃꯛꯇ꯫ ꯑꯗꯨꯒ ꯒꯖꯥꯁꯤ ꯑꯔꯕ ꯀꯟꯇ꯭ꯔꯤ ꯑꯃꯅ ꯀꯟꯇ꯭ꯔꯣꯜ ꯂꯧꯕ, ꯒꯖꯥꯁꯦ ꯅꯧꯅ ꯁꯦꯝꯒꯠꯄ꯫ ꯑꯗꯨ ꯅꯦꯇꯟꯌꯥꯍꯨꯅ ꯁꯤꯗ ꯍꯥꯏꯔꯤꯁꯤꯅꯕꯨ ꯊꯣꯛꯃꯣꯛꯀꯤ ꯃꯥꯅ ꯎꯜꯇꯥ ꯍꯧꯖꯤꯛ ꯃꯃꯩꯅ ꯑꯣꯟꯈꯠꯂꯛꯂꯦ꯫ ꯃꯥꯅ ꯎꯜꯇꯥ ꯍꯧꯖꯤꯛ ꯍꯥꯏꯈ꯭ꯔꯦ, ꯊꯣꯛꯃꯣꯛꯀꯤ ꯁꯤꯁꯐꯥꯌꯔ ꯅꯠꯇꯦ, ꯖꯕ ꯇꯛ ꯍꯃꯥꯁꯅ ꯈꯨꯠꯁꯨ ꯈꯨꯠꯂꯥꯏ ꯊꯝꯗ꯭ꯔꯤ ꯐꯥꯎꯕ ꯑꯃꯦꯔꯤꯀꯥ ꯑꯃꯁꯨꯡ ꯏꯖꯔꯥꯌꯦꯜ ꯒꯖꯥꯒꯤ ꯃꯔꯝꯗ ꯋꯥꯔꯤ ꯑꯃ ꯁꯥꯟꯅꯔꯣꯏ ꯁꯤꯅꯤ꯫ ꯑꯗꯨ ꯁꯣꯝꯗ ꯇꯨꯔꯀꯤ ꯑꯃꯁꯨꯡ ꯏꯖꯤꯞꯅ ꯍꯥꯏꯔꯤꯁꯤꯅꯕꯨ ꯑꯍꯥꯟꯕꯗ ꯁꯤꯁꯐꯥꯌꯔ, ꯑꯗꯨꯒꯤ ꯃꯇꯨꯡꯗ ꯈꯨꯠꯂꯥꯏꯗꯨꯁꯨ ꯃꯔꯥꯏꯅ ꯊꯝꯖꯈꯤꯖꯅꯤ, ꯍꯣꯁꯇꯦꯖꯇꯨꯁꯨ ꯃꯔꯥꯏꯅ ꯊꯥꯗꯣꯛꯆꯔꯛꯇꯅꯤ, ꯁꯤꯗꯅꯥꯕ ꯍꯧꯖꯤꯛ ꯄꯟꯅꯔꯤꯁꯦ꯫ ꯃꯥꯗ꯭ꯔꯩꯗꯤ ꯏꯖꯤꯞꯅ 35 ꯕꯤꯂꯤꯌꯟꯒꯤ ꯗꯤꯜ ꯑꯃ ꯇꯧꯅꯈꯤꯕ ꯏꯖꯔꯥꯌꯦꯜꯒ, ꯑꯗꯨꯅ ꯃꯔꯝ ꯑꯣꯏꯔꯒ ꯏꯖꯤꯞꯀꯤ ꯁꯤꯁꯤ ꯍꯥꯏꯔꯤꯗꯣ, ꯑꯗꯨꯕꯨ ꯏꯖꯤꯞ ꯃꯅꯨꯡꯗ ꯌꯥꯝꯅ ꯃꯍꯥꯛꯀꯤ ꯆꯔꯆꯥꯅꯤ ꯍꯧꯖꯤꯛ, ꯃꯍꯥꯛꯀꯤ ꯃꯨꯈꯥꯜꯐꯠ ꯌꯥꯝꯅ ꯇꯧꯔꯤ, ꯃꯥꯅ ꯏꯖꯔꯥꯌꯦꯜꯒ ꯗꯤꯜ ꯇꯧꯔꯨꯕꯒꯤ꯫ ꯑꯁꯤꯃ ꯂꯩꯔꯦ꯫ ꯗꯣꯅꯥꯜꯗ ꯇ꯭ꯔꯝꯞꯅ ꯑꯃꯨꯛꯀ ꯍꯥꯏꯔꯤ, ꯏꯟꯗꯤꯌꯥꯒꯤ ꯃꯊꯛꯇ 50% ꯍꯧꯖꯤꯛ ꯇꯦꯛꯁꯄꯨꯗꯤ ꯏꯟꯗꯤꯌꯥ ꯃꯊꯛꯇ ꯂꯒꯥꯏꯗꯅ ꯂꯩꯔꯦ, ꯑꯗꯣ ꯃꯌꯥꯝ ꯈꯪꯉꯤꯕꯅꯤꯗꯣ, ꯔꯁꯤꯌꯥꯗꯒꯤ ꯊꯥꯎ ꯂꯧꯏ ꯍꯥꯏꯅ꯫ ꯑꯔꯣ ꯋꯥꯠꯂꯤ ꯍꯥꯏꯔꯤ, ꯗꯣꯅꯥꯜꯗ ꯇ꯭ꯔꯝꯞꯀꯤ ꯁ꯭ꯇꯦꯠꯃꯦꯟꯅꯤ꯫ ꯑꯔꯣ ꯋꯥꯠꯂꯤ ꯁꯤꯅꯤ꯫ ꯑꯔꯣ ꯑꯇꯩꯁꯨ ꯃꯌꯥꯝ ꯑꯃ ꯆꯠꯊꯔꯛꯈꯤꯅꯤ ꯁꯤꯅꯤ ꯇꯦꯛꯁꯁꯦ꯫ ꯑꯗꯨ ꯋꯥ ꯑꯃ ꯉꯥꯡꯗꯦ, ꯑꯩꯈꯣꯏꯒꯤ ꯃꯨꯂꯨꯛ, ꯑꯩꯈꯣꯏꯒꯤ ꯗꯦꯁ ꯅꯨꯡꯁꯤꯖꯔꯕ ꯑꯩꯒꯤ ꯏꯟꯗꯤꯌꯥ, ꯑꯗꯨꯒꯤ ꯑꯦꯒꯦꯟꯁꯇ ꯋꯥ ꯑꯃ ꯉꯥꯡꯕꯤꯕ ꯂꯩꯕ ꯅꯠꯇꯦ꯫ ꯑꯥꯠꯃꯅꯤꯔꯚꯔ ꯍꯥꯏꯅ ꯊꯣꯛꯈ꯭ꯔꯦ ꯃꯌꯥꯝ ꯄꯨꯝꯅꯃꯛ ꯒꯣꯗꯤ ꯃꯤꯗꯤꯌꯥꯗ꯫ ꯑꯗꯨꯅꯤ ꯏꯇꯥꯎꯁꯤꯡ꯫ ꯃꯤꯁꯦ ꯀꯩꯅꯣ 100 ꯈꯔ ꯁꯨꯈꯤꯗ꯭ꯔꯦꯅꯦ ꯀꯩꯅꯣ? ꯑꯗꯨꯛ ꯌꯥꯝꯅ ꯂꯤꯛꯊꯈ꯭ꯔꯤꯁꯦ ꯀꯔꯤꯒꯤꯅꯣ? ꯅꯨꯃꯤꯠ ꯆꯨꯞꯄ ꯂꯥꯏꯚ ꯂꯥꯡꯊꯣꯛꯄꯁꯤ, ꯄꯥꯎ ꯂꯥꯡꯁꯤꯁꯨ ꯕ꯭ꯔꯦꯀꯤꯡ ꯑꯣꯏꯗ꯭ꯔꯦ, ꯑꯗꯨꯅ ꯑꯣꯏ ꯃꯥꯜꯂꯦꯗ꯫ ꯄꯥꯎ ꯂꯥꯡꯁꯦ ꯍꯦꯛꯇ ꯕ꯭ꯔꯦꯀꯤꯡ ꯅꯨꯡꯉꯥꯏꯕ ꯄꯥꯎ ꯊꯣꯛꯑꯗꯤ ꯍꯦꯛꯇ ꯌꯥꯝꯒꯅꯤ꯫ ꯑꯗꯣ ꯄꯥꯎꯁꯤ ꯅꯨꯡꯉꯥꯏꯇ꯭ꯔꯕ, ꯄꯥꯎꯁꯤꯁꯨ ꯊꯣꯛꯂꯛꯏꯕ ꯄꯥꯎ ꯃꯈꯩꯁꯤꯁꯨ ꯅꯨꯡꯉꯥꯏꯇ꯭ꯔꯕ, ꯑꯗꯨꯝ ꯃꯤꯁꯤ ꯅꯥꯁꯤꯁꯤꯇ ꯑꯣꯏꯔꯕ꯫ ꯍꯔꯥꯎꯕ ꯅꯨꯡꯉꯥꯏꯕ ꯄꯥꯎ ꯑꯝꯇꯁꯨ ꯊꯣꯛꯇ꯭ꯔꯦ, ꯅꯨꯡꯉꯥꯏꯕ ꯃꯌꯥꯝꯅ ꯇꯥꯅꯤꯡꯕ ꯄꯥꯎ ꯑꯝꯇꯁꯨ ꯂꯥꯛꯇ꯭ꯔꯦ꯫ ꯃꯤ ꯁꯤꯕꯒ ꯍꯥꯠꯅꯕꯒ ꯊꯤꯟꯅꯕꯒ ꯑꯗꯨꯅ ꯑꯗꯨꯝ ꯂꯩꯔꯦ꯫ ꯑꯗꯣ ꯉꯁꯤ ꯑꯩꯅ ꯐꯦꯁꯕꯨꯛꯇ ꯚꯤꯖꯥꯒꯤ ꯀꯩꯅꯣꯝ ꯑꯃ ꯅꯞꯈꯤꯕꯅꯤ, ꯑꯦꯖꯦꯟ ꯑꯩꯈꯣꯏꯒꯤ ꯑꯣꯐꯤꯁ ꯑꯃꯒꯤ꯫ ꯑꯗꯨ ꯌꯥꯔꯒꯗꯤ ꯃꯌꯥꯝ 10 ꯑꯗꯨꯒꯤ ꯑꯣꯐꯤꯁꯇꯨꯗ ꯆꯠꯂꯨ꯫ ꯃꯃꯤꯡꯗꯨ ꯀꯔꯤ ꯍꯥꯏꯌꯦ? ꯖꯦꯔꯤ, ꯑꯩꯈꯣꯏ ꯃꯃꯤꯡꯗꯣ ꯑꯝꯇ ꯌꯦꯡꯂꯛꯈꯤꯒꯦꯀꯣ ꯃꯌꯥꯝ, ꯑꯩ ꯀꯥꯎꯈ꯭ꯔꯦ꯫ ꯚꯤꯖꯥꯔꯣꯝꯗ ꯆꯠꯊꯁꯤ꯫ ꯄꯥꯎ ꯑꯍꯦꯟꯕ ꯀꯔꯤꯝꯇ ꯂꯩꯇꯦ꯫ ꯄꯥꯎ ꯑꯍꯦꯟꯕ ꯍꯥꯏꯕꯨ ꯁꯤꯅꯤ, ꯀꯩꯅꯣꯝꯒꯤ ꯇꯔꯞꯇꯒꯤ, ꯏꯖꯔꯥꯌꯦꯜꯒꯤ ꯑꯦꯌꯥꯔ ꯐꯣꯔꯁ, ꯃꯥꯗ꯭ꯔꯦꯗꯤ ꯏꯖꯔꯥꯌꯦꯜꯒꯤ IDFꯀꯤ ꯇꯔꯞꯇꯒꯤ ꯍꯧꯖꯤꯛ ꯒꯥꯖꯥꯕꯨ ꯇꯦꯛ ꯑꯣꯚꯔ ꯇꯧꯕꯒꯤ ꯋꯥꯐꯝꯁꯦ ꯀꯅꯥꯝꯇꯅ ꯌꯥꯗꯦ, ꯈꯪꯉꯤꯕ꯭ꯔꯥꯅꯦ? ꯀꯅꯥꯝꯇꯅ ꯌꯥꯗꯦ꯫ ꯑꯗꯨꯒꯤ ꯂꯣꯏꯅ ꯑꯦꯒꯦꯟꯁꯇꯅꯤ ꯍꯧꯖꯤꯛ꯫ ꯄꯕ꯭ꯂꯤꯛꯇꯩ ꯍꯧꯅ, ꯂꯥꯟꯃꯤꯗꯩ ꯍꯧꯅ ꯂꯣꯏꯅ ꯑꯦꯒꯦꯟꯁꯇꯅꯤ꯫ ꯒꯥꯖꯥ ꯃꯅꯨꯡꯗ ꯅꯨꯃꯤꯠ ꯆꯨꯞ ꯃꯤ ꯁꯤꯔꯤ, ꯑꯗꯨꯅꯤ ꯄꯥꯎ꯫ ꯑꯗꯣ ꯍꯧꯖꯤꯛ ꯍꯥꯏꯕꯨ ꯀꯥꯟꯅꯕ ꯊꯕꯛ ꯇꯧꯁꯦ, ꯑꯗꯨꯅ ꯀꯩꯁꯨ ꯀꯥꯟꯅꯕ ꯅꯠꯇꯦ꯫ ꯁꯤꯗ ꯖꯦꯔꯤ ꯕꯔꯖꯦꯁ ꯍꯥꯏꯁꯦ, ꯖꯦꯔꯤ ꯕꯔꯖꯦꯁ ꯍꯥꯏꯔꯤꯁꯦ ꯗꯤꯜꯂꯤ, ꯃꯨꯝꯕꯥꯏ, ꯆꯦꯟꯅꯥꯏ, ꯍꯥꯏꯗ꯭ꯔꯕꯥꯗ, ꯃꯐꯝ ꯃꯔꯤꯗ ꯑꯣꯐꯤꯁ ꯂꯩꯔꯤꯕꯅꯤ ꯖꯦꯔꯤ ꯕꯔꯖꯦꯁ ꯍꯥꯏꯔꯤꯁꯦ꯫ ꯑꯁꯤꯗ ꯃꯥꯅ ꯍꯧꯖꯤꯛ, ꯃꯥꯏꯁꯤꯗ ꯍꯧꯖꯤꯛ ꯊꯣꯛꯏꯕ ꯚꯤꯖꯥ ꯃꯈꯩꯁꯤ ꯀꯔꯤꯅꯣ ꯍꯥꯏꯕꯗ, ꯑꯩꯈꯣꯏꯒꯤ courier, delivery, light duty driver ꯑꯁꯤꯅꯆꯤꯡꯕ ꯃꯌꯥꯝ ꯑꯃꯅꯤ꯫ ꯃꯥꯗ꯭ꯔꯩꯗꯤ ꯁꯣꯝꯗꯅꯕꯨ ꯌꯥꯝꯈ꯭ꯔꯦ꯫ ꯃꯥꯏꯁꯦ ꯀꯔꯥꯏ ꯀꯔꯥꯏ? ꯃꯨꯝꯕꯥꯏꯗ 6 ꯐ꯭ꯂꯣꯔꯗ A wing, ꯒꯨꯟꯗꯦꯆꯥ ꯑꯣꯂꯤꯕꯤ ꯍꯥꯏ ꯃꯥꯜꯂꯦ, ꯍꯥꯏꯗ꯭ꯔꯕꯥꯗꯇ ꯂꯩꯔꯦ, ꯆꯦꯟꯅꯥꯏꯗ ꯂꯩꯔꯦ, ꯗꯤꯜꯂꯤꯗ ꯂꯩꯔꯦ, ꯃꯐꯝ ꯃꯔꯤꯗꯅꯤ ꯂꯩꯔꯤꯁꯦ ꯃꯥꯏ ꯑꯣꯐꯤꯁꯁꯦ꯫ ꯑꯣꯟꯊꯣꯛꯅ ꯐꯣꯟ ꯅꯝꯕꯔꯁꯨ ꯂꯣꯏꯅꯃꯛꯁꯨ ꯌꯥꯎꯔꯝꯅꯤꯀꯣ꯫ ꯑꯩꯅ ꯍꯧꯖꯤꯛꯀꯤ ꯐꯦꯁꯕꯨꯛꯇ ꯊꯦꯠꯈꯤꯕꯁꯤꯗ, Benefit, company will provide free accommodation, free transportation, free medical, ꯂꯣꯏꯅꯃꯛꯅꯤ ꯁꯤꯗ꯫ ꯑꯗꯨꯒꯨꯝꯕꯒꯤ ꯚꯤꯖꯥ ꯉꯥꯛꯇꯅꯤ ꯃꯈꯣꯏꯒꯤ ꯊꯣꯛꯏꯁꯦ꯫ ꯑꯗꯨꯗꯩꯗꯤ ꯀꯩꯅꯣꯝꯅꯕꯨ ꯇꯤꯀꯠꯁꯨ ꯀꯝꯄꯅꯤꯒꯤ, ꯃꯥꯗ꯭ꯔꯩ ꯂꯣꯏꯅꯃꯛꯁꯨ ꯀꯝꯄꯅꯤꯒꯤ, A two Z ꯏꯟꯁꯨꯔꯦꯟꯁꯇꯩ ꯍꯧꯅ꯫ ꯑꯗꯣ 2 ꯌꯔꯁꯀꯤ ꯑꯩꯈꯣꯏꯒꯤ ꯀꯩꯅꯣꯝꯅꯤ, ꯀꯣꯟꯇ꯭ꯔꯦꯛꯅꯤ ꯃꯈꯣꯏꯅ ꯀꯩꯅꯣꯝ ꯇꯧꯍꯟꯗꯣꯏꯁꯦ, ꯃꯈꯣꯏꯒꯤꯗꯩ ꯊꯥꯔꯤꯕ ꯃꯤ ꯃꯈꯩꯁꯦ꯫ ꯑꯗꯨ ꯁꯤ ꯃꯐꯝꯁꯤꯗ ꯃꯌꯥꯝ ꯂꯥꯛꯂꯦꯒ ꯆꯠꯂꯦꯒ ꯆꯪꯗ꯭ꯔꯦ ꯍꯥꯏꯕꯗ ꯊꯥ 2ꯒꯨꯝꯕ ꯆꯪꯉꯨꯕ ꯌꯥꯏ, ꯈꯪꯉꯤꯕ꯭ꯔꯥꯅꯦ? ꯏꯟꯇꯔꯚ꯭ꯌꯨ ꯐꯝꯂꯝꯃꯦꯒ ꯊꯥ 2, ꯌꯥꯝꯂꯦ ꯍꯥꯏꯕꯗ ꯏꯟꯇꯔꯚ꯭ꯌꯨ ꯐꯝꯂꯝꯕꯒꯤ ꯃꯇꯨꯡꯗ ꯊꯥ 2 ꯆꯪꯉꯨꯕ ꯌꯥꯏ꯫ ꯑꯗꯨꯒꯤ ꯃꯇꯨꯡꯗ ꯂꯥꯛꯄ ꯌꯥꯅꯕ ꯅꯨꯡꯉꯥꯏ ꯃꯈꯩ, ꯄꯩꯁꯥꯁꯨ ꯂꯤꯛꯅ ꯆꯪꯕ, ꯂꯨꯄꯥ ꯂꯤꯁꯤꯡ 50-60ꯅ ꯑꯣꯛꯈꯤꯅꯤ꯫ ꯑꯗꯨ ꯌꯨꯝꯗ ꯐꯝꯗꯨꯅ ꯂꯩꯕꯩ ꯃꯍꯨꯠꯇ, ꯌꯨꯝꯗ ꯀꯩꯅꯣꯝ ꯇꯧꯗꯨꯅ ꯂꯩꯕꯒꯤ ꯃꯍꯨꯠꯇ ꯂꯥꯛꯂꯦꯒ ꯁꯨꯍꯧꯕꯗꯨꯅꯗꯤ ꯐꯩꯗꯣ꯫ ꯂꯥꯛꯂꯦꯒ ꯁꯨꯍꯧꯕꯗꯨꯅꯗꯤ ꯂꯣꯏꯅꯃꯛ ꯍꯦꯟꯅ ꯐꯔꯤꯕꯅ꯫ ꯃꯗꯨ ꯂꯥꯛꯅꯕ ꯍꯣꯠꯅꯁꯤ, ꯕꯦꯀꯥꯔꯗ ꯀꯩꯅꯣꯝ ꯐꯝꯂꯒꯗꯤ ꯀꯥꯟꯅꯕ ꯅꯠꯇꯦ꯫ ꯑꯃ ꯑꯃ ꯇꯧꯔꯒ꯫ ꯑꯗꯨꯅ ꯑꯩꯅ ꯐꯦꯁꯕꯨꯛꯇꯁꯨ ꯊꯦꯠꯆꯜꯈ꯭ꯔꯕꯅꯤ꯫ ꯍꯧꯖꯤꯛꯀꯤꯗꯣ ꯃꯌꯥꯝ ꯑꯗꯨꯒꯤꯗꯣ ꯀꯣꯟꯇꯦꯛ ꯅꯝꯕꯔꯗꯨ ꯂꯧꯊꯣꯛꯅꯔꯒ ꯐꯣꯟ ꯂꯥꯡ ꯇꯧꯅꯧ꯫ ꯐꯣꯟ ꯂꯥꯡ ꯇꯧꯅꯔꯒ, ꯀꯔꯤꯒꯨꯝꯕ ꯂꯥꯏꯟ ꯐꯥꯎꯅꯕ ꯉꯝꯗ꯭ꯔꯁꯨ ꯑꯗꯨꯝ ꯃꯦꯁꯦꯖꯇ ꯇꯧꯕꯤꯔꯛꯎ, ꯑꯩꯈꯣꯏꯅ ꯑꯗꯨꯝ ꯂꯥꯏꯟꯗꯣ ꯑꯗꯨꯝ ꯁꯤꯟꯕꯤꯔꯛꯀꯦ꯫ ꯑꯗꯨꯒ ꯚꯤꯖꯥ, ꯀꯝꯄꯅꯤꯒꯤ ꯚꯤꯖꯥ ꯑꯃ ꯑꯃꯁꯦ ꯑꯩꯈꯣꯏꯗ ꯄꯤꯕ ꯅꯠꯇꯦ, ꯀꯅꯥꯗꯁꯨ ꯄꯤꯕ ꯅꯠꯇꯦ, ꯀꯔꯝꯕ ꯃꯤꯗꯁꯨ ꯄꯤꯕ ꯅꯠꯇꯦ ꯀꯝꯄꯅꯤꯒꯤ ꯚꯤꯖꯥ꯫ ꯀꯝꯄꯅꯤꯒꯤ ꯚꯤꯖꯥ ꯑꯣꯟꯂꯤ ꯑꯦꯖꯦꯟꯗ ꯆꯠꯂꯤꯕꯅꯤ꯫ ꯑꯩꯈꯣꯏꯗ ꯄꯤꯔꯤꯁꯤꯅ ꯀꯩꯅꯣ ꯈꯪꯕ꯭ꯔꯥ? ꯖꯨꯒꯥꯂꯤ ꯁꯨꯕ, ꯌꯨꯝꯒꯤ ꯗ꯭ꯔꯥꯏꯚꯔ, ꯈꯪꯉꯦꯗꯅ? ꯑꯗꯨꯒꯨꯝꯕꯗꯨꯅꯤ꯫ ꯚꯤꯖꯥ ꯑꯃ, ꯃꯥꯗ꯭ꯔꯩꯗꯤ ꯋꯥꯛꯁꯣꯞ ꯇꯨꯛꯁꯣꯞꯀꯤ ꯃꯆꯥ ꯃꯁꯨ, ꯄꯦꯟꯇꯔꯒꯨꯝꯕ, ꯗꯦꯟꯇꯤꯡꯒꯨꯝꯕ, ꯑꯗꯨꯒꯨꯝꯕ ꯃꯍꯩꯗꯣ, ꯑꯗꯨꯒꯤꯗꯨꯅ ꯄꯤꯔꯤꯁꯦ, ꯐꯪꯉꯤꯁꯦ ꯑꯩꯈꯣꯏꯅ ꯂꯩꯕ꯫ ꯑꯗꯨꯒ ꯀꯝꯄꯅꯤ, ꯑꯦꯅꯤ ꯀꯝꯄꯅꯤ ꯑꯣꯏꯁꯅꯨ, ꯀꯝꯄꯅꯤ ꯑꯩꯅ ꯊꯥꯈ꯭ꯔꯗꯤ ꯑꯗꯨꯒꯤ ꯚꯤꯖꯥꯗꯨ ꯂꯣꯏꯅ ꯑꯦꯖꯦꯟꯗ ꯆꯠꯂꯤꯕꯅꯤ꯫ A two Z ꯂꯣꯏꯅ ꯑꯦꯖꯦꯟꯗ ꯆꯠꯂꯤꯕꯅꯤ꯫ ꯑꯗꯨꯅ ꯌꯥꯔꯗꯤ ꯍꯧꯖꯤꯛꯀꯤ ꯍꯥꯏꯔꯤꯕ ꯃꯐꯝꯁꯤꯗ ꯆꯠꯄꯤꯌꯨ꯫ ꯌꯥꯝꯅ ꯆꯥꯎꯈ꯭ꯔꯕ ꯇꯣꯞ 10 ꯃꯅꯨꯡꯗ ꯆꯜꯕ ꯑꯣꯐꯤꯁꯅꯤ꯫ ꯁꯨꯞꯁꯣꯏ ꯁꯣꯏꯗ꯭ꯔꯕꯅꯤ꯫ ꯃꯉꯣꯟꯗ ꯑꯩꯕꯨ ꯂꯥꯛꯈ꯭ꯔꯗꯤ ꯁꯨꯞꯁꯣꯏ ꯁꯣꯏꯗ꯭ꯔꯕꯅꯤ꯫ ꯖꯣ ꯍꯥꯏꯔꯛꯄ ꯊꯕꯛꯇꯣ ꯑꯣꯏꯒꯗꯧꯔꯤꯕꯅꯤ꯫ ꯖꯣ ꯃꯥꯅ ꯅꯪ ꯑꯥꯗ ꯅꯨꯡ ꯊꯨꯒꯥꯏꯔꯨꯗꯧꯔꯤꯕꯅꯤ ꯍꯥꯏꯕꯗꯣ ꯅꯨꯡ ꯊꯨꯒꯥꯏꯗꯧꯔꯤꯕꯅꯤ꯫ ꯒꯥꯔꯤ ꯊꯧꯗꯧꯔꯤꯕꯅꯤ ꯍꯥꯏꯕꯗꯣ ꯒꯥꯔꯤ ꯊꯧꯗꯧꯔꯤꯕꯅꯤ꯫ 8 ꯘꯟꯇꯥ ꯗ꯭ꯌꯨꯇꯤꯅꯤ ꯍꯥꯏꯕꯗꯣ 8 ꯘꯟꯇꯥ ꯑꯣꯏꯗꯧꯔꯤꯕꯅꯤ꯫ 10 ꯘꯟꯇꯥ ꯗ꯭ꯌꯨꯇꯤꯅꯤ ꯍꯥꯏꯕꯗꯣ 10 ꯘꯟꯇꯥ ꯑꯣꯏꯗꯧꯔꯤꯕꯅꯤ꯫ ꯄꯨꯔꯥ ꯃꯈꯣꯏꯒꯤ ꯑꯗꯨꯒꯤ ꯀꯦꯄꯥꯁꯤꯇꯤ ꯂꯩꯕ ꯑꯣꯐꯤꯁꯅꯦꯕ, ꯑꯗꯨꯒꯤ ꯄꯋꯥꯔ ꯂꯩꯕ ꯑꯣꯐꯤꯁꯅꯦꯕ꯫ ꯑꯗꯨ ꯐꯝꯂꯦ ꯀꯥꯟꯗꯦ, ꯋꯥꯆꯣꯏ ꯋꯥꯊꯤ ꯉꯥꯡꯉꯦ ꯀꯥꯟꯗꯦ, ꯈꯪꯉꯤꯕ꯭ꯔꯥꯅꯦ? ꯁꯤꯒꯤ ꯒꯖꯥꯒꯤ ꯄꯥꯎꯁꯤꯅ ꯏꯖꯔꯥꯌꯦꯜꯒꯤ ꯄꯥꯎꯁꯤꯅ, ꯏꯟꯗꯤꯌꯥꯒꯤ ꯄꯥꯎꯁꯤꯅ ꯑꯩꯈꯣꯏꯒꯤ ꯆꯥꯛ ꯀꯩꯅꯣꯝ ꯇꯧꯅꯤꯡꯕ ꯅꯠꯇꯦ, ꯆꯥꯛ ꯄꯨꯛ ꯊꯜꯒꯅꯤꯕ ꯅꯠꯇꯦ꯫ ꯐꯦꯁꯕꯨꯛꯇ ꯔꯤꯜ ꯑꯞꯂꯣꯗ ꯇꯧꯕꯅ ꯆꯥꯛ ꯄꯨꯛ ꯊꯜꯒꯅꯤꯕ ꯅꯠꯇꯦ꯫ ꯑꯗꯨꯗ ꯂꯥꯏꯛ ꯀꯣꯃꯦꯟ ꯇꯧꯔꯝꯕꯅ ꯆꯥꯛ ꯄꯨꯛ ꯊꯜꯒꯅꯤꯕ ꯅꯠꯇꯦ꯫ ꯅꯁꯥ ꯅꯁꯥꯒꯤ ꯊꯕꯛ ꯍꯣꯠꯅꯕ ꯑꯣꯏꯅ ꯑꯍꯜ ꯂꯃꯟ ꯄꯥꯎ ꯇꯥꯕꯗꯨꯅ ꯇꯥꯈ꯭ꯔꯦ, ꯂꯦꯡ ꯍꯥꯏꯒꯠꯄꯗꯨꯅ꯫ ꯅꯣꯖꯋꯥꯟ ꯃꯈꯩꯕꯨꯅꯤ ꯑꯩꯅ ꯍꯥꯏꯔꯤꯁꯦ, ꯆꯍꯤ 30 ꯃꯅꯨꯡꯒꯤ ꯑꯣꯏꯔꯤꯕ ꯃꯈꯩꯕꯨ ꯑꯩꯒꯤ ꯆꯦꯅꯦꯜꯗ ꯌꯥꯎꯕꯤꯔꯝꯕ ꯇꯥꯔꯒꯗꯤ ꯂꯥꯛꯅꯕ ꯍꯣꯠꯅꯁꯤ꯫ ꯑꯗꯨꯅ ꯊꯕꯛ ꯇꯧꯕꯗꯨꯅ ꯇꯧꯔꯦ, ꯇꯧꯗꯕ ꯑꯗꯨꯝ ꯌꯨꯝꯗ ꯂꯩꯕꯗꯨꯅꯕꯨ ꯂꯥꯛꯂꯒ ꯁꯤꯒꯤ ꯃꯐꯝꯁꯤꯗ ꯄꯥꯎ ꯐꯥꯎꯅꯔꯒ ꯊꯕꯛ ꯁꯨꯍꯧꯕꯗꯣ, ꯑꯗꯨꯕꯨ ꯍꯦꯟꯕ ꯂꯩꯇꯕꯅꯤ꯫ ꯏꯇꯥꯎꯁꯤꯡ, ꯄꯩꯁꯥ ꯂꯩꯔꯗꯤꯅꯦ ꯃꯤꯅ ꯏꯖꯠ ꯇꯧꯕꯅꯤ, ꯄꯩꯁꯥ ꯂꯩꯇ꯭ꯔꯗꯤ ꯂꯣꯏꯈ꯭ꯔꯦ꯫ ꯄꯩꯁꯥ ꯍꯦꯛ ꯂꯩꯈꯤꯗ꯭ꯔꯕ ꯅꯪꯒꯤ ꯏꯃꯨꯡꯅ ꯐꯥꯎ ꯅꯪꯕꯨ ꯏꯖꯠ ꯇꯧꯔꯣꯏꯗꯕꯅꯤ꯫ ꯄꯩꯁꯥ ꯂꯩꯔꯤ ꯐꯥꯎꯕ ꯅꯪ ꯅꯤꯡꯊꯧꯅꯤ꯫ ꯖꯤꯁ ꯗꯤꯟ ꯌꯥꯈꯣꯏꯁꯨ ꯍꯥꯏꯒꯥꯕ, ꯌꯥꯈꯣꯏꯁꯨ ꯁꯤꯗ ꯁꯥꯎꯗꯤꯗ ꯂꯩꯔꯤ ꯐꯥꯎꯕ, ꯁꯤꯗꯩ ꯄꯩꯁꯥ ꯇꯥꯜꯂꯤ ꯐꯥꯎꯕ ꯏꯖꯠꯅꯤ꯫ ꯖꯁꯥ ꯃꯐꯝꯗꯁꯨ, ꯌꯨꯝꯗ ꯍꯧꯖꯤꯛ ꯁꯨꯇꯤ ꯆꯠꯄꯗꯁꯨ ꯏꯖꯠ ꯇꯧꯅꯤ ꯃꯌꯥꯝ ꯑꯃꯅ꯫ ꯁꯤꯗꯒꯤ ꯂꯣꯏꯗꯅ ꯆꯠꯂꯦ, ꯁꯥꯎꯗꯤ ꯊꯥꯗꯣꯛꯂꯝꯃꯦ, ꯄꯩꯁꯥ ꯇꯥꯜꯂꯣꯏ ꯍꯥꯏꯅꯅꯦ, ꯑꯥꯗ ꯀꯔꯕꯥꯔ ꯑꯃ ꯇꯧꯍꯧꯗꯕꯤꯗꯅꯦ, ꯁꯤꯗꯩ ꯊꯥꯗꯣꯛꯂꯝꯃꯦꯒ ꯏꯀꯣꯛ ꯀꯣꯛꯇꯅ ꯆꯠꯈꯤꯕꯗꯅꯦ, ꯃꯤꯅ ꯆꯤꯌꯥꯔ ꯐꯥꯎ ꯊꯥꯔꯣꯏꯗꯕꯅꯤ, ꯐꯥꯜ ꯐꯥꯎ ꯊꯥꯔꯣꯏꯗꯕꯅꯤ, ꯐꯝꯃꯨ ꯐꯥꯎ ꯍꯥꯏꯔꯣꯏꯗꯕꯅꯤ꯫ ꯑꯗꯨꯁꯨ ꯎꯏ ꯑꯩꯈꯣꯏ, ꯈꯪꯉꯤꯕ꯭ꯔꯥꯅꯦ? ꯑꯗꯨꯅ ꯁꯤꯗꯩ ꯆꯠꯇ꯭ꯔꯤꯉꯩꯗ ꯄ꯭ꯔꯣꯒ꯭ꯔꯥꯝ ꯑꯃ ꯁꯤꯜꯂꯒ, ꯊꯕꯛ ꯑꯃ ꯁꯤꯜꯂꯒ, ꯀꯔꯕꯥꯔ ꯑꯃ ꯆꯠꯇ꯭ꯔꯒ, ꯑꯗꯨꯒ ꯆꯠꯀꯗꯧꯔꯤꯕꯅꯤ ꯑꯩꯈꯣꯏꯁꯨ ꯁꯤꯗꯒꯤ꯫ ꯅꯠꯇ꯭ꯔꯗꯤ ꯈꯔꯅꯤꯇꯪ ꯃꯤꯠꯅ ꯎꯔꯛꯑꯕ ꯄꯣꯏꯟꯠꯅꯤꯁꯦ꯫ ꯃꯤꯑꯣꯏ ꯈꯔ ꯁꯥꯎꯗꯤ ꯊꯥꯗꯣꯛꯑꯝꯃꯒ ꯂꯥꯛꯄ ꯀꯥꯟꯗ ꯑꯗꯨꯝ ꯂꯣꯏꯈ꯭ꯔꯦ ꯃꯥꯒꯤ ꯏꯖꯠꯇꯣ꯫ ꯑꯗꯣ ꯍꯧꯖꯤꯛ ꯁꯤꯅꯤ ꯄꯥꯎ ꯍꯥꯏꯕꯕꯨ, ꯃꯤ 87 ꯒꯖꯥ ꯃꯅꯨꯡꯗ, ꯁꯤꯗ 31 ꯑꯦꯗꯁ ꯆꯥꯛ ꯂꯧꯐꯝꯗ ꯃꯤ 227 ꯆꯥꯛ ꯆꯔꯥ ꯁꯤꯠꯂꯒ, ꯑꯁꯤꯗ ꯑꯉꯥꯡ 103꯫ ꯑꯗꯩꯗꯤ ꯍꯧꯖꯤꯛ ꯒꯖꯥ ꯏꯖꯔꯥꯌꯦꯜ ꯃꯅꯨꯡꯗ ꯂꯩꯔꯤꯕ ꯃꯈꯣꯏꯒꯤ ꯄꯥꯏꯂꯣꯠ ꯃꯈꯩꯅ ꯒꯖꯥ ꯃꯅꯨꯡꯗ ꯕꯣꯝ ꯑꯦꯌꯥꯔ ꯁ꯭ꯇ꯭ꯔꯥꯏꯛ ꯇꯧ ꯍꯥꯏꯕ ꯌꯥꯗ꯭ꯔꯦ꯫ ꯑꯦꯛ ꯅꯝꯕꯔꯗ, IDFꯁꯨ ꯕꯒꯥꯋꯠ ꯇꯧꯔꯦ꯫ ꯅꯦꯇꯟꯌꯥꯍꯨꯒꯤ ꯑꯦꯒꯦꯟꯁꯇꯅꯤ ꯂꯣꯏ ꯊꯣꯛꯂꯛꯏ ꯃꯈꯩꯁꯦ꯫ ꯑꯗꯩꯗꯤ ꯏꯖꯔꯥꯌꯦꯜꯒꯤ ꯃꯈꯣꯏꯒꯤ ꯌꯍꯨꯗꯤ ꯃꯈꯩꯁꯨ ꯂꯣꯏꯅ ꯁꯔꯀꯥꯔꯒꯤ ꯑꯦꯒꯦꯟꯁꯇꯅꯤ ꯍꯧꯖꯤꯛ ꯊꯣꯛꯂꯛꯏꯁꯦ꯫ ꯃꯁꯔꯒꯤ ꯌꯥꯝꯅ ꯀꯟꯅ ꯑꯥꯂꯣꯆꯅꯥ ꯑꯣꯏꯔꯤ꯫ ꯑꯥꯂꯣꯆꯅꯥ ꯍꯥꯏꯕꯗꯤ ꯃꯍꯥꯛꯀꯤ ꯅꯩꯅꯕꯗꯣ, ꯈꯪꯉꯦꯗꯅ, ꯚꯥꯏꯔꯦꯜ ꯑꯣꯏꯕ ꯍꯥꯏꯕꯗꯣ ꯑꯗꯨ ꯇꯥꯔꯦ꯫ ꯍꯧꯖꯤꯛꯀꯤ ꯏꯖꯤꯞꯀꯤ ꯁꯤꯁꯤ ꯍꯥꯏꯒꯤ ꯃꯥꯅ 35 ꯕꯤꯂꯤꯌꯟꯒꯤ꯫ ꯑꯗꯩꯗꯤ ꯏꯝꯄꯣꯔꯇꯦꯟ ꯑꯥꯔꯃꯦꯅꯤꯌꯥ, ꯑꯖꯔꯕꯩꯖꯥꯟ꯫ ꯑꯥꯔꯃꯦꯅꯤꯌꯥ, ꯑꯖꯔꯕꯩꯖꯥꯟꯅ ꯀꯣꯔꯤꯗꯣꯔ ꯑꯃ ꯃꯈꯣꯏꯒꯤ ꯆꯍꯤ 99 ꯌꯔꯁꯀꯤ ꯑꯃꯦꯔꯤꯀꯥꯒꯤ ꯗꯦꯒ꯭ꯔꯦꯠꯇ ꯀꯣꯔꯤꯗꯣꯔ ꯑꯃ ꯁꯦꯝꯕꯒꯤ ꯑꯁꯤꯒꯤꯁꯨ ꯄꯥꯎ ꯃꯆꯥ ꯑꯃ ꯂꯩ꯫ ꯑꯁꯤꯗ ꯏꯔꯥꯟꯅ, ꯑꯥꯔꯃꯦꯅꯤꯌꯥꯒ ꯏꯔꯥꯟꯒꯗꯤ ꯃꯔꯨꯞꯅꯤꯗꯣ꯫ ꯑꯗꯨ ꯏꯔꯥꯟꯅ ꯍꯥꯏꯔꯤꯁꯤꯅꯕꯨ ꯁꯤꯒꯤ ꯀꯣꯔꯤꯗꯣꯔꯁꯤꯅ ꯍꯌꯦꯡ ꯅꯦꯇꯣ ꯆꯪꯂꯛꯄꯒꯤ ꯂꯝꯕꯤ ꯑꯃ ꯏꯔꯥꯟ ꯕꯣꯔꯗꯔ ꯌꯧꯅ ꯐꯥꯠꯀꯅꯤ ꯍꯥꯏꯕꯁꯤ ꯀꯥꯟꯁꯤꯗ ꯑꯥꯔꯃꯦꯅꯤꯌꯥꯒꯤ ꯃꯈꯣꯏꯒꯤ ꯍꯧꯖꯤꯛꯀꯤ ꯄ꯭ꯔꯦꯁꯤꯗꯦꯟꯁꯤꯅ ꯏꯔꯥꯟꯒꯤ, ꯑꯥꯔꯃꯦꯅꯤꯌꯥꯒꯤ ꯐꯣꯔꯦꯟ ꯃꯤꯅꯤꯁꯇꯔꯁꯤꯅ ꯏꯔꯥꯟꯒꯤ ꯑब्ꯕꯥꯁ ꯑꯔꯛꯆꯤꯗ ꯍꯥꯏꯔꯤꯁꯦ, ꯑꯁꯤꯅ ꯑꯩꯈꯣꯏꯒꯤ ꯃꯔꯤ ꯃꯇꯥꯡ, ꯑꯩꯈꯣꯏꯒꯤ ꯐ꯭ꯔꯦꯟꯁꯤꯞꯇ ꯀꯔꯤꯝꯇ ꯑꯀꯥꯏꯕ ꯂꯩꯔꯣꯏ, ꯁꯤꯒꯤ ꯀꯔꯤꯝꯇ ꯇꯦꯟꯁꯟ ꯂꯧꯔꯨꯅꯨ ꯍꯥꯏꯅ ꯑꯗꯨꯝ ꯂꯩꯔꯦ꯫ ꯑꯗꯨꯗꯩꯗꯤ ꯏꯖꯔꯥꯌꯦꯜꯒꯤ ꯑꯩꯈꯣꯏꯒꯤ ꯗꯤꯐꯦꯟꯁ ꯃꯤꯅꯤꯁꯇꯔꯒꯤ ꯇꯔꯞꯇꯒꯤ ꯏꯔꯥꯟꯒꯤ ꯁꯨꯄ꯭ꯔꯤꯝ ꯂꯤꯗꯔ ꯑꯂꯤ ꯈꯨꯃꯦꯅꯩꯕꯨ ꯁꯍꯤꯗ ꯇꯧꯕꯒꯤ ꯌꯥꯝꯅ ꯆꯥꯎꯅ ꯙꯝꯀꯤ ꯑꯃ, ꯑꯁꯤꯁꯨ ꯄꯨꯝꯅꯃꯛꯁꯤꯁꯨ ꯑꯍꯥꯟꯕ ꯏꯔꯥꯟꯗꯒꯤ ꯊꯣꯛꯈꯤꯕꯅꯤ꯫ ꯏꯔꯥꯟꯗꯒꯤ ꯂꯤꯁ ꯑꯣꯏꯅ ꯏꯖꯔꯥꯌꯦꯜꯒꯤ ꯇꯣꯞ ꯀꯃꯥꯟꯗꯣ ꯃꯥꯗ꯭ꯔꯦ, ꯇꯣꯞ ꯄ꯭ꯔꯦꯁꯤꯗꯦꯟ ꯑꯣꯏꯒꯦꯔꯥ, ꯂꯣꯏꯅꯃꯛ ꯃꯀꯣꯛ ꯆꯤꯡꯕ ꯃꯈꯩꯒꯤ ꯐꯣꯇꯣ ꯑꯃ ꯅꯞꯆꯜꯂꯒ ꯑꯁꯤ ꯃꯈꯩꯁꯤ ꯑꯩꯈꯣꯏꯒꯤ ꯇꯥꯔꯒꯦꯠꯅꯤ ꯍꯥꯏꯔꯨꯕꯒꯤ ꯃꯇꯨꯡꯗ ꯍꯧꯖꯤꯛꯀꯤ ꯏꯖꯔꯥꯌꯦꯜꯒꯤ ꯗꯤꯐꯦꯟꯁ ꯃꯤꯅꯤꯁꯇꯔꯒꯤ ꯇꯔꯞꯇꯒꯤ ꯁ꯭ꯇꯦꯠꯃꯦꯟꯁꯤ ꯂꯥꯛꯏꯕꯅꯦꯕ, ꯏꯔꯥꯟꯒꯤ ꯁꯨꯄ꯭ꯔꯤꯝ ꯂꯤꯗꯔꯕꯨ ꯁꯍꯤꯗ ꯇꯧꯕꯩ ꯋꯥꯁꯦ꯫ ꯑꯗꯣ ꯍꯧꯖꯤꯛ ꯃꯅꯨꯡꯁꯤꯗ ꯃꯌꯥꯝ ꯑꯃ ꯑꯗ꯭ꯔꯦ ꯁꯣꯝꯗꯅꯕꯨ ꯍꯧꯖꯤꯛ ꯏꯟꯗꯤꯌꯥ ꯑꯃꯁꯨꯡ ꯄꯥꯀꯤꯁꯇꯥꯟ ꯑꯃꯨꯛꯀ ꯅꯧꯅ ꯂꯥꯟ ꯍꯧꯕꯒꯤ, ꯉꯁꯥꯏꯒꯤ ꯁꯣꯝꯗ ꯚꯣꯠ ꯍꯨꯔꯥꯟꯕꯒꯤ ꯋꯥꯔꯤꯁꯦ, ꯚꯣꯠ ꯍꯨꯔꯥꯟꯕꯒꯤ ꯍꯧꯖꯤꯛ ꯌꯥꯝꯅ ꯀꯟꯅ ꯑꯩꯈꯣꯏꯒꯤ ꯀꯩꯅꯣꯝ ꯃꯈꯩꯒ ꯇꯧꯅꯔꯤꯗꯅ, ꯕꯤꯄꯛꯁ ꯄꯥꯔꯇꯤ, BJP government ꯑꯣꯏꯒꯦꯔꯥ, ꯃꯥꯗ꯭ꯔꯦꯗꯤ ꯍꯧꯖꯤꯛꯀꯤ ꯆꯨꯅꯥꯕ ꯑꯥꯌꯣꯒ ꯑꯣꯏꯒꯦꯔꯥ, ꯑꯁꯤꯒ ꯇꯧꯅꯔꯤꯗꯅ, ꯑꯁꯤ ꯇꯧꯅꯔꯤꯕ ꯃꯔꯛꯁꯤꯗ ꯑꯃꯨꯛꯀ ꯏꯟꯗꯤꯌꯥ ꯄꯥꯀꯤꯁꯇꯥꯟ ꯄꯨꯁꯤꯜꯂꯛꯏꯅꯦꯕ, ꯉꯁꯥꯏꯒꯤ ꯄꯣꯠꯁꯦ ꯅꯥꯀꯟ ꯑꯃꯗ ꯆꯦꯟꯈꯤꯅꯕ ꯍꯥꯏꯅ꯫ ꯈꯪꯉꯤꯕ꯭ꯔꯥꯅꯦ? ꯑꯗꯩ ꯃꯌꯥꯝ ꯑꯃꯅ ꯏꯟꯗꯤꯌꯥꯒꯤ ꯄꯥꯎ ꯍꯥꯏꯗꯤ ꯑꯩ ꯁꯦꯡꯅ ꯍꯥꯏꯕꯗ ꯑꯩ ꯄꯥꯁꯨ ꯄꯥꯅꯤꯡꯗꯦ, ꯇꯟꯁꯨ ꯇꯜꯂꯤ꯫ ꯁꯦꯡꯅ ꯍꯥꯏꯕꯗ ꯃꯌꯥꯝꯗ ꯀꯔꯤ ꯍꯥꯏꯅꯤ, ꯂꯣꯏꯅ ꯃꯆꯤꯟ ꯊꯤꯕꯇꯅꯤ꯫ ꯑꯁꯦꯡꯕ ꯄꯥꯎ ꯀꯗꯥꯏꯗꯒꯤ ꯂꯧꯊꯣꯛꯎꯅꯤ? ꯑꯁꯦꯡꯕ ꯄꯥꯎꯁꯦ ꯂꯧꯊꯣꯛꯐꯝ ꯂꯩꯇꯥꯕ, ꯂꯧꯊꯣꯛꯐꯝ ꯂꯩꯇꯦ ꯀꯗꯥꯏꯗꯁꯨ꯫ NDTV ꯈꯔꯅꯤ ꯇꯥꯕ ꯌꯥꯔꯝꯃꯤ, ꯍꯧꯖꯤꯛꯇꯤ ꯑꯗꯨꯁꯨ ꯑꯃ ꯍꯥꯏ ꯊꯣꯛꯈꯤꯕꯗꯩ ꯇꯥꯕ ꯌꯥꯗ꯭ꯔꯦ꯫ ꯑꯃ ꯍꯥꯏꯅ ꯄꯥꯎ ꯄꯤꯔꯛꯏꯅꯕꯨ ꯅꯤꯅꯤ ꯍꯨꯝꯅꯤ ꯃꯇꯨꯡꯗꯅꯤ, ꯑꯣꯏꯈꯤꯕꯒꯤ ꯃꯇꯨꯡꯗ꯫ ꯍꯧꯖꯤꯛꯀꯤ ꯔꯕꯤꯁ ꯀꯨꯃꯥꯔ ꯍꯥꯏꯕ꯭ꯔꯥ, ꯃꯥꯏ ꯄꯥꯎꯁꯦ ꯑꯩ ꯍꯃꯦꯁꯥ ꯇꯥꯏꯌꯦꯕ, ꯑꯗꯨ ꯑꯣꯏꯔꯁꯨ ꯃꯥꯅ ꯄꯤꯔꯛꯏꯕ ꯄꯥꯎ ꯑꯩ ꯇꯞ ꯌꯥꯕ꯫ ꯅꯣꯡ ꯅꯤꯅꯤ ꯃꯇꯨꯡꯗꯅ, ꯅꯍꯤ ꯑꯣꯏꯈꯤꯕꯒꯤ ꯅꯤꯅꯤ ꯍꯨꯝꯅꯤ ꯃꯇꯨꯡꯗꯅꯕ꯫ ꯑꯗꯨ ꯈꯛꯇꯅꯤ ꯏꯇꯥꯎꯁꯤꯡ, ꯅꯍꯤꯒꯤꯗꯤ ꯁ꯭ꯋꯥꯏꯁꯤꯗ ꯂꯣꯏꯁꯤꯜꯂꯒꯦ꯫ ꯌꯥꯝ ꯁꯥꯡꯍꯜꯂꯦ ꯀꯥꯟꯗꯦ, ꯕ꯭ꯔꯦꯀꯤꯡ ꯑꯣꯏꯕ ꯄꯥꯎꯁꯨ ꯑꯗꯨ ꯈꯛꯇꯅꯤ꯫ ꯁꯤ ꯍꯥꯏꯔꯒ ꯂꯣꯏꯖꯔꯦ꯫ ꯑꯗꯣ ꯍꯧꯖꯤꯛ ꯑꯩꯅ ꯂꯣꯏꯅꯃꯛ ꯄꯥꯎ ꯃꯈꯩꯁꯦ ꯏꯝꯄꯣꯔꯇꯦꯟ ꯅꯠꯇꯕꯅꯤ, ꯑꯃꯨꯛꯀ ꯕꯥꯔ ꯕꯥꯔ ꯍꯥꯏꯔꯝꯃꯤꯁꯤꯅꯤ꯫ ꯄꯥꯎꯁꯤꯅ ꯆꯥꯛ ꯄꯨꯛ ꯊꯜꯒꯅꯤ ꯅꯠꯇꯦ, ꯐꯦꯁꯕꯨꯛꯇ ꯊꯦꯠꯈ꯭ꯔꯤꯗꯣ ꯃꯌꯥꯝ ꯆꯪꯁꯤꯜꯂꯒ ꯑꯗꯨꯒꯤ ꯅꯝꯕꯔꯗꯨꯗ ꯀꯣꯜ ꯂꯥꯡ ꯇꯧꯗꯅ, ꯀꯣꯟꯇꯦꯛ ꯇꯧꯗꯅ, ꯑꯃ ꯑꯃ ꯇꯧꯔꯒ ꯆꯍꯤ 30ꯒꯤ ꯃꯅꯨꯡꯗ ꯆꯜꯕ ꯃꯤ ꯃꯈꯩꯗꯣ ꯂꯥꯛꯅꯕ ꯍꯣꯠꯅꯍꯧ, ꯈꯪꯉꯤꯕ꯭ꯔꯥꯅꯦ? ꯑꯗꯨꯒ ꯁꯤꯒꯤ ꯄꯥꯎ ꯂꯥꯡꯁꯤꯅ ꯀꯩꯁꯨ ꯆꯥꯛ ꯄꯨꯛ ꯊꯜꯒꯅꯤ ꯅꯠꯇꯦ꯫ ꯄꯩꯁꯥ ꯂꯩꯔꯗꯤ ꯅꯤꯡꯊꯧꯅꯤ, ꯄꯩꯁꯥ ꯂꯩꯇ꯭ꯔꯗꯤ ꯀꯩꯁꯨ ꯂꯩꯇꯦ꯫ ꯑꯗꯨ ꯈꯛꯇ ꯈꯪꯉꯨ ꯂꯣꯏꯔꯦ꯫ ꯃꯌꯥꯝ ꯑꯍꯜ ꯂꯃꯟ ꯑꯣꯏꯕꯗꯨꯅ ꯏꯀꯥꯏꯅ ꯇꯔꯥꯝꯅ ꯈꯨꯔꯨꯝꯖꯗꯅ ꯁꯂꯥꯝ ꯃꯥꯂꯤꯀꯦ ꯇꯧꯗꯅ ꯆꯦꯅꯦꯜꯁꯤ ꯌꯦꯡꯕꯤꯔꯤ, ꯌꯥꯝꯅ ꯍꯔꯥꯎꯖꯩ꯫ ꯄꯥꯈꯪ ꯑꯣꯏꯔꯤ ꯃꯈꯩꯗꯣ ꯂꯥꯛꯅꯕ ꯍꯣꯠꯅꯁꯤ, ꯁꯨꯕ ꯉꯝꯕ ꯃꯈꯩꯗꯣ꯫ ꯑꯗꯨ ꯈꯛꯇꯅꯦ ꯑꯩꯅ ꯍꯥꯏꯖꯔꯤꯁꯦ ꯃꯌꯥꯝꯗ꯫ ꯁꯤ ꯍꯥꯏꯔꯒ ꯂꯣꯏꯖꯔꯦ꯫ ꯁꯂꯥꯝ ꯑꯂꯩꯀꯨꯝ, ꯒꯨꯗ ꯅꯥꯏꯠ꯫